ꯀꯤꯞꯅ ꯂꯥꯟꯒꯤ ꯕꯟꯗꯤ ꯅꯤꯐꯨ ꯍꯥꯠꯈ꯭ꯔꯦ ꯔꯁꯤꯌꯥ ꯌꯨꯑꯦꯁꯅ ꯁꯥꯕ HIMARS ꯔꯣꯀꯦꯠꯁꯤꯡ ꯁꯤꯖꯤꯟꯅꯗꯨꯅ ꯁꯦꯄꯔꯦꯇꯤꯁꯁꯤꯡꯅ ꯄꯥꯏꯕ ꯇꯦꯔꯤꯇꯣꯔꯤꯒꯤ ꯖꯦꯜ ꯑꯃꯗ ꯌꯨꯀ꯭ꯔꯦꯟꯅ ꯉꯔꯥꯡ ꯑꯦꯇꯦꯛ ꯇꯧꯗꯨꯅ ꯂꯥꯟꯒꯤ ꯕꯟꯗꯤ ꯌꯨꯀ꯭ꯔꯦꯅꯤꯌꯟ ꯅꯤꯐꯨ ꯍꯥꯠꯈ꯭ꯔꯦ ꯑꯃꯁꯨꯡ 75 ꯁꯣꯛꯈ꯭ꯔꯦ ꯍꯥꯏꯅ ꯔꯁꯤꯌꯥꯒꯤ ꯗꯤꯐꯦꯟꯁ ꯃꯤꯅꯤꯁꯇ꯭ꯔꯤꯅ ꯃꯔꯥꯜ ꯁꯤꯈ꯭ꯔꯦ꯫ ꯔꯣꯏꯇꯔꯁꯅ ꯂꯥꯟꯐꯝꯒꯤ ꯄꯥꯎꯁꯤꯡ ꯈꯨꯗꯛꯇ ꯆꯨꯝꯕ꯭ꯔꯥ ꯈꯪꯕ ꯉꯝꯗꯦ꯫ ꯌꯨꯀ꯭ꯔꯦꯅꯤꯌꯟ ꯃꯤꯂꯤꯇꯔꯤ ꯄ꯭ꯔꯤꯖꯅꯔꯁ ꯑꯣꯐ ꯋꯥꯔ ꯑꯃꯁꯨꯡ ꯑꯦꯖꯣꯞ ꯕꯇꯥꯂꯤꯌꯟꯗꯒꯤ ꯐꯥꯏꯇꯔꯁꯤꯡ ꯊꯝꯂꯤꯕ ꯑꯣꯂꯦꯅꯤꯞꯀꯥ ꯁꯦꯇꯜꯃꯦꯟꯒꯤ ꯃꯐꯝꯗ ꯂꯩꯕ ꯄ꯭ꯔꯤ ꯇ꯭ꯔꯥꯌꯦꯜ ꯗꯤꯇꯦꯟꯁꯟ ꯁꯦꯟꯇꯔ ꯑꯃꯗ ꯌꯨꯑꯦꯁꯅ ꯁꯥꯕ ꯃꯜꯇꯤꯄꯜ ꯂꯣꯟꯆ ꯔꯣꯀꯦꯠ ꯁꯤꯁꯇꯦꯝ HIMARSꯅ ꯃꯤꯁꯥꯏꯜ ꯑꯦꯇꯦꯛ ꯑꯃ ꯇꯧꯔꯛꯈꯤ ꯍꯥꯏꯅ ꯅꯨꯃꯤꯠ ꯈꯨꯗꯤꯡꯒꯤ ꯄꯥꯎꯗꯝ ꯑꯃꯗ ꯔꯁꯤꯌꯟ ꯗꯤꯐꯦꯟꯁ ꯃꯤꯅꯤꯁꯇ꯭ꯔꯤꯅ ꯍꯥꯏꯈꯤ꯫ ꯑꯦꯇꯦꯛ ꯑꯗꯨꯗ ꯌꯨꯀ꯭ꯔꯦꯅꯤꯌꯟ ꯂꯥꯟꯃꯤ ꯕꯟꯗꯤ 90 ꯍꯥꯠꯈꯤ ꯑꯃꯁꯨꯡ 95 ꯁꯣꯛꯈꯤ ꯑꯗꯨꯒ ꯄ꯭ꯔꯤꯖꯟ ꯁ꯭ꯇꯥꯐ 9ꯁꯨ ꯁꯣꯛꯈꯤ ꯍꯥꯏꯅ ꯃꯤꯅꯤꯁꯇ꯭ꯔꯤ ꯑꯗꯨꯅ ꯃꯈꯥ ꯇꯥꯈꯤ꯫ ꯑꯇꯣꯞꯄ ꯆꯦꯐꯣꯡ ꯑꯃꯗꯅ ꯗꯣꯅꯦꯛꯁꯇ ꯂꯩꯕ ꯄ꯭ꯔꯤꯖꯟ ꯀꯦꯝ ꯑꯃꯗ ꯑꯦꯇꯦꯛ ꯇꯧꯗꯨꯅ ꯄ꯭ꯔꯤꯖꯅꯔ 90 ꯁꯤꯈꯤꯕꯒꯤ ꯃꯇꯥꯡꯗ ꯌꯨꯀ꯭ꯔꯦꯟ ꯑꯃꯗꯤ ꯔꯁꯤꯌꯥꯅ ꯑꯃꯅ ꯑꯃꯗ ꯃꯔꯥꯜ ꯁꯤꯅꯔꯤ꯫ ꯗꯣꯅꯦꯛꯁꯇ ꯂꯩꯕ ꯄ꯭ꯔꯤꯖꯟ ꯀꯦꯝ ꯑꯃꯗ ꯑꯦꯇꯦꯛ ꯆꯠꯊꯗꯨꯅ ꯌꯨꯀ꯭ꯔꯦꯅꯤꯌꯟ ꯄ꯭ꯔꯤꯖꯅꯔ 90 ꯁꯤꯈꯤꯕꯒꯤ ꯃꯇꯥꯡꯗ ꯔꯁꯤꯌꯥ ꯑꯃꯗꯤ ꯌꯨꯀ꯭ꯔꯦꯟꯅ ꯑꯃꯅ ꯑꯃꯗ ꯃꯔꯥꯜ ꯁꯤꯅꯔꯤ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯦ꯫ ꯍꯧꯖꯤꯛ ꯁꯦꯄꯔꯦꯇꯤꯁꯁꯤꯡꯅ ꯈꯨꯗꯨꯝ ꯆꯜꯂꯤꯕ ꯗꯣꯅꯦꯛꯁ ꯔꯤꯖꯟꯗ ꯂꯩꯔꯤꯕ ꯄ꯭ꯔꯤꯖꯟ ꯀꯦꯝ ꯑꯗꯨꯗ ꯔꯣꯀꯦꯠ ꯀꯥꯞꯁꯤꯟꯗꯨꯅ ꯑꯦꯇꯦꯛ ꯇꯧꯔꯛꯈꯤꯕ ꯊꯧꯗꯣꯛ ꯑꯗꯨꯗ ꯌꯨꯀ꯭ꯔꯦꯅꯤꯌꯟ ꯄ꯭ꯔꯤꯖꯅꯔ 90 ꯁꯤꯈꯤ ꯑꯗꯨꯒ 75ꯅ ꯑꯁꯣꯛ ꯑꯄꯟ ꯅꯪꯈꯤ ꯍꯥꯏꯔꯦ꯫ ꯌꯨꯀ꯭ꯔꯦꯟꯒꯤ ꯃꯤꯂꯤꯇꯔꯤꯅꯗꯤ ꯃꯈꯣꯏꯅ ꯔꯣꯀꯦꯠ ꯑꯦꯇꯦꯛ ꯑꯗꯨ ꯆꯠꯊꯈꯤꯕꯅꯤ ꯍꯥꯏꯕꯒꯤ ꯃꯇꯥꯡꯗ ꯌꯥꯝꯅ ꯀꯟꯅ ꯌꯥꯅꯤꯡꯗꯕ ꯎꯠꯈꯤꯕꯒ ꯂꯣꯏꯅꯅ ꯔꯁꯤꯌꯥꯅ ꯑꯦꯇꯦꯛ ꯑꯗꯨ ꯆꯠꯊꯔꯛꯈꯤꯕ ꯑꯣꯏꯒꯅꯤ ꯍꯥꯏꯅ ꯃꯔꯥꯜ ꯁꯤꯔꯦ꯫ ꯔꯁꯤꯌꯥꯅ ꯄ꯭ꯔꯤꯖꯟ ꯑꯗꯨꯗ ꯂꯩꯔꯤꯕ ꯕꯟꯗꯤꯁꯤꯡ ꯑꯗꯨ ꯃꯤꯑꯣꯠ ꯃꯤꯅꯩ ꯆꯠꯊꯕꯒꯤ ꯊꯧꯑꯣꯡꯁꯤꯡ ꯑꯗꯨ ꯂꯣꯠꯁꯤꯟꯗꯨꯅ ꯊꯝꯕ ꯌꯥꯅꯅꯕ ꯍꯣꯠꯅꯩ ꯍꯥꯏꯅꯁꯨ ꯃꯔꯥꯜ ꯁꯤꯈꯤ꯫ ꯌꯨꯀ꯭ꯔꯦꯟꯕꯨ ꯋꯥꯔ ꯀ꯭ꯔꯥꯏꯝ ꯆꯠꯊꯩ ꯍꯥꯏꯕꯗꯨ ꯌꯥꯅꯕꯒꯤꯗꯃꯛ ꯔꯁꯤꯌꯥꯅ ꯃꯔꯥꯜ ꯊꯪꯖꯤꯟꯅꯅꯕ ꯍꯣꯠꯅꯔꯛꯂꯤ ꯍꯥꯏꯅꯁꯨ ꯐꯣꯡꯗꯣꯛꯂꯦ꯫ ꯔꯁꯤꯌꯥꯒ ꯗꯤꯜ ꯆꯠꯊꯈ꯭ꯔꯕ ꯃꯇꯨꯡ ꯇꯥꯔꯛꯄꯗ ꯌꯨꯀ꯭ꯔꯦꯟꯗꯒꯤ ꯑꯍꯥꯟꯕ ꯒ꯭ꯔꯦꯟꯁꯤꯞ ꯄꯣꯔꯠ ꯊꯥꯗꯣꯛꯂꯕ ꯌꯥꯅ ꯂꯩꯔꯦ꯫ ꯌꯨꯀ꯭ꯔꯦꯟ ꯑꯃꯗꯤ ꯔꯁꯤꯌꯥꯒꯤ ꯃꯔꯛꯇ ꯂꯥꯟ ꯁꯣꯛꯅꯔꯤꯕ ꯆꯩꯔꯛꯁꯤꯗ ꯒ꯭ꯔꯦꯟ ꯑꯦꯛꯁꯄꯣꯔꯠ ꯇꯧꯕ ꯌꯥꯅꯕꯒꯤ ꯗꯤꯜ ꯑꯃ ꯆꯠꯊꯈ꯭ꯔꯕ ꯃꯇꯨꯡ ꯇꯥꯔꯛꯄꯗ ꯑꯍꯥꯟꯕ ꯒ꯭ꯔꯦꯟꯁꯤꯞ ꯑꯃ ꯏꯔꯥꯏ ꯅꯨꯃꯤꯠ ꯐꯥꯎꯕꯒꯤ ꯃꯇꯝꯗ ꯌꯨꯀ꯭ꯔꯦꯟꯒꯤ ꯄꯣꯔꯠ ꯊꯥꯗꯣꯛꯇꯨꯅ ꯆꯠꯂꯕ ꯌꯥꯅ ꯂꯩꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯦ꯫ ꯇꯥꯏꯋꯥꯟꯒꯤ ꯃꯇꯥꯡꯗ ꯌꯨꯑꯦꯁꯀꯤ ꯕꯥꯏꯗꯦꯟꯗ ꯁꯤ ꯖꯤꯟꯄꯤꯡ ꯃꯩ ꯄꯥꯏꯗꯨꯅ ꯁꯥꯟꯅꯕꯁꯤꯡ ꯑꯗꯨ ꯁꯣꯏꯗꯅ ꯃꯩ ꯆꯥꯛꯀꯅꯤ꯫ ꯆꯥꯏꯅꯤꯁ ꯁ꯭ꯇꯦꯠ ꯃꯤꯗꯤꯌꯥꯒꯤ ꯃꯇꯨꯡ ꯏꯟꯅ ꯌꯨꯑꯦꯁꯀꯤ ꯄ꯭ꯔꯁꯤꯗꯦꯟ ꯖꯣ ꯕꯥꯏꯗꯦꯟ ꯑꯃꯁꯨꯡ ꯆꯥꯏꯅꯥꯒꯤ ꯄ꯭ꯔꯁꯤꯗꯦꯟ ꯁꯤ ꯖꯤꯟꯄꯤꯡꯅ ꯇꯦꯂꯤꯐꯣꯟꯗ ꯉꯔꯥꯡ ꯋꯥꯔꯤ ꯁꯥꯟꯅꯈ꯭ꯔꯦ, ꯃꯗꯨꯗ ꯇꯥꯏꯋꯥꯟꯒꯤ ꯃꯇꯥꯡꯗ ꯃꯩ ꯄꯥꯏꯗꯨꯅ ꯁꯥꯟꯅꯗꯅꯕ ꯄ꯭ꯔꯁꯤꯗꯦꯟ ꯁꯤ ꯖꯤꯟꯄꯤꯡꯅ ꯌꯨꯑꯦꯁ ꯂꯨꯆꯤꯡꯕ ꯑꯗꯨꯗ ꯋꯥꯔꯅꯤꯡ ꯇꯧꯈ꯭ꯔꯦ꯫ ꯆꯥꯏꯅꯥꯅ ꯃꯁꯥꯒꯤ ꯇꯦꯔꯤꯇꯣꯔꯤꯒꯤ ꯁꯔꯨꯛꯅꯤ ꯈꯜꯂꯤꯕ ꯃꯁꯥ ꯃꯇꯣꯝꯇ ꯂꯩꯉꯥꯛꯆꯕ ꯏꯊꯠ ꯑꯗꯨꯒꯤ ꯃꯇꯥꯡꯗ ꯕꯩꯖꯤꯡ ꯑꯃꯁꯨꯡ ꯋꯥꯁꯤꯡꯇꯟꯒꯤ ꯃꯔꯛꯇ ꯐꯣꯡꯅ ꯈꯟꯅꯔꯛꯄ ꯌꯥꯕꯒꯤ ꯈꯨꯗꯣꯡꯊꯤꯅꯤꯡꯉꯥꯏ ꯑꯣꯏꯕ ꯍꯦꯟꯒꯠꯂꯛꯈꯤꯕꯒ ꯄꯥꯡꯊꯣꯛꯈꯤꯕ ꯚꯔꯆꯨꯑꯦꯜ ꯎꯅꯕ ꯑꯗꯨ ꯄꯨꯡ 2 ꯍꯦꯟꯅ ꯁꯥꯡꯅ ꯆꯠꯊꯈꯤ꯫ ꯃꯈꯣꯏꯅ ꯍꯧꯈꯤꯕ ꯅꯕꯦꯝꯕꯔ ꯊꯥꯗ ꯉꯥꯡꯅꯈꯤꯕꯗ ꯁꯤꯖꯤꯟꯅꯈꯤꯕ ꯆꯞ ꯃꯥꯟꯅꯕ ꯂꯣꯟꯗꯥ ꯑꯗꯨ ꯁꯤꯖꯤꯟꯅꯗꯨꯅ ꯇꯥꯏꯋꯥꯟꯒꯤ ꯃꯇꯥꯡꯗ ꯄꯜꯂꯗꯨꯅ ꯆꯥꯏꯅꯥꯒꯤ ꯄ꯭ꯔꯁꯤꯗꯦꯟ ꯑꯗꯨꯅ USAꯒꯤ ꯄ꯭ꯔꯁꯤꯗꯦꯟ ꯑꯗꯨꯗ ꯃꯩ ꯄꯥꯏꯗꯨꯅ ꯁꯥꯟꯅꯕꯁꯤꯡ ꯑꯗꯨ ꯃꯩ ꯑꯗꯨꯅ ꯁꯣꯏꯗꯅ ꯆꯥꯛꯀꯅꯤ ꯍꯥꯏꯈꯤ ꯍꯥꯏꯅ ꯖꯤꯟꯍꯨꯋꯥ ꯅ꯭ꯌꯨꯁ ꯑꯦꯖꯦꯟꯁꯤꯅ ꯍꯥꯏꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫